Madam, I book up Ibra. Priya, nangi hozai degi chithi ama lapane. Hozai degi. Kaidaure? Kaisu taude. Se nangi chithi se mawong ama tawi ko. Ado nangi wari se aingonda phajana amukta dili yudana. Madam. Kakak se. Kakak na hozai tadi Diwali se yamna chawna tawe hai ne. Kakak, chumra. Yam song to khasane. Kujina amukidadi yam chawng tawjani kaka. Handa kisne hena phajadoi ne yemune. Amukidi ko chichine sami khupa jama. Nei sesena sebaduga aina semisiga kanane hena phajage yena taredana. Kakak, hata kise khupa jama. Is, onthongna phajare Haren di Priya laaga harau zarani. Mane Diwali pamjaba sidi angakpani. Janjan, ni mama di kaita howi. Iru jahawi horen lai ki lai ling na ba. Hema, ni sesila enhi. Lala, samalo. La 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 la. Nei sesi haidu ba siro. चलो चलो नसानो पीछे कौशलो रो चाक चाक ट्रेमनी भजन पीछे रखने पोथार Thani. Sese, may woksi. Janjan nang diam jawram mina. Jagadra sidi. Se. Thank you. Okay, horen ne mai thar madali kadabni ko. Litke. Se, sina nangi. Thank you chiche. Se, sina bobi nangi. Thank you, Chese. Okay. Domsa, kakagi silere. Oh, phare. Sumangdale hori dubu kananoi domsa. Romesh kawi hojai dagini sidai eme tamba leba nui kaka karba tongina ba yam luna tinaba na pama kaki masani Rajib ki kado hangi masu leitabani na nui kaka na leja sano na porakpani mabuk mapaw on thong na phagre angang singse yam luna su tawi
ꯑꯉꯥꯡꯁꯤꯡꯒꯤ ꯇ꯭ꯌꯨꯁꯟ ꯑꯣꯖꯥꯗꯤ ꯃꯥꯅ ꯑꯣꯏꯔꯕꯅꯤ ꯃꯥꯒ ꯑꯗꯨꯝ ꯂꯣꯏꯅꯗꯨꯅ ꯂꯩꯔꯕꯅꯤ ꯌꯥꯝ ꯒ꯭ꯌꯥꯟ ꯇꯥꯈ꯭ꯔꯖꯥꯠꯅꯤ ꯄꯣꯠ ꯆꯩꯗꯤ ꯆꯦꯛꯁꯤꯟꯖꯧꯀꯣ ꯍꯩ ꯃꯤ ꯇꯥꯅꯤꯅꯦ ꯑꯉꯥꯎꯕꯤ ꯏꯃꯨꯡꯒꯤ ꯃꯤꯒ ꯆꯞ ꯃꯥꯟꯅꯅ ꯂꯩꯔꯕꯅꯤꯅꯦ ꯐꯥꯒꯤ ꯇꯧꯕꯅꯤꯗ ꯀꯀꯥ ꯑꯩ ꯆꯤꯆꯦ ꯄꯤꯌꯥ ꯀꯧꯊꯣꯛꯒꯦ ꯃꯩ ꯊꯥꯅꯅꯕ ꯍꯣꯏ ꯀꯧꯊꯣꯛꯎꯔꯣ ꯕꯥ ꯌꯥꯝ ꯐꯖꯩꯌꯦ ꯄ꯭ꯔꯤꯌꯥ ꯂꯥꯏ ꯈꯣꯏꯔꯝꯃꯔꯣ ꯂꯥꯛꯑꯣ ꯂꯥꯛꯑꯦ ꯏꯃꯥ ꯑꯩꯃ ꯔꯣꯃꯦꯁ ꯅꯪꯁꯨ ꯈꯣꯏꯔꯝꯃꯔꯣ ꯂꯥꯛꯑꯣ ꯍꯣꯏ ꯏꯗꯣꯝꯆꯥ ꯈꯣꯏꯔꯝꯃꯨꯔꯣ ꯈꯣꯏꯔꯝꯃꯨꯔꯣ चलो चलो नोइज लाइक करो अदुदी नंग हाले हको आई चंगमगे प्रिया ꯀꯀꯥ इजाव हजांग amdabro आई चा प्रिया मागिना रमेश आई ga yamna tina babarong ni machana pane hauji hauji manipur university da master tawribane ꯏꯟꯗꯣꯝꯆꯥꯅ ꯍꯥꯏꯗꯅ ꯈꯪꯉꯦ nabani jomu khormo la la ꯆꯤꯆꯦ ꯀꯩ ꯍꯥꯏꯒꯦ ꯕꯦꯡꯒ꯭ꯂꯣꯔꯁꯤ ꯅꯨꯡꯉꯥꯏꯕ꯭ꯔꯥ ꯑꯁ ꯅꯨꯡꯉꯥꯏ ꯈꯨꯅꯨꯡꯉꯥꯏ ꯑꯃ ꯑꯗꯨ ꯆꯤꯆꯦ ꯃꯊꯪ ꯆꯠꯄꯗꯗꯤ ꯑꯩꯁꯨ ꯄꯨꯕꯤꯌꯣ ꯑꯩꯒ ꯆꯠꯇ꯭ꯔꯁꯨ ꯃꯊꯪ ꯑꯩꯅ ꯆꯪꯈ꯭ꯔꯒ ꯑꯃꯨꯛ ꯊꯣꯔꯛꯑꯝꯗꯥꯏꯗꯣ ꯑꯗꯅꯦ ꯄꯥꯕꯨꯡꯒ ꯂꯥꯛꯃꯤꯟꯅꯔꯣ ꯑꯁ ꯑꯗ ꯅꯪꯅ ꯌꯦꯡꯅꯤꯡꯕꯗꯣ ꯂꯣꯏ ꯌꯦꯡꯍꯟꯗꯣꯏꯅꯤ ꯑꯗꯨꯁꯨ ꯌꯥꯏ ꯆꯤꯆꯦ ꯍꯩꯃꯥ ꯆꯥꯁꯨ ꯌꯦꯡꯉꯝꯃꯅꯤꯌꯦ ꯑꯗꯨ ꯆꯤꯆꯦ
ꯑꯩꯈꯣꯏ ꯁ꯭ꯀꯨꯜꯒꯤ ꯃꯣꯔꯦꯗ ꯏꯁꯀꯔꯁꯟ ꯆꯠꯇꯧꯔꯤꯕ ꯑꯗꯨ ꯆꯤꯆꯦꯅ ꯌꯥꯎꯅꯤꯡꯗ꯭ꯔꯣ? ꯍꯩꯃꯥ ꯑꯗꯨꯗꯤ ꯌꯥꯎꯅꯤꯡꯉꯦ ꯑꯩꯗꯤ ꯏꯅꯛ ꯅꯛꯄꯁꯦ ꯑꯃꯨꯛꯐꯥꯎ ꯆꯠꯇ꯭ꯔꯤꯌꯦ ꯑꯗꯨ ꯆꯤꯆꯦꯗꯤ ꯆꯠꯄ ꯌꯥꯅꯤꯌꯦ ꯀꯩꯗꯧꯉꯩꯅꯣ ꯅꯨꯃꯤꯠ ꯂꯦꯞꯇ꯭ꯔꯤꯌꯦ ꯆꯤꯆꯦ ꯑꯗꯨꯗꯤꯅꯦ ꯑꯩꯒꯤ ꯃꯤꯡ ꯍꯥꯞꯄꯝꯃꯣꯀꯣ ꯍꯣꯏ ꯆꯤꯆꯦ ꯀꯀꯥꯏ ꯆꯥ ꯂꯧꯒꯦ ꯌꯥꯏꯌꯦ ꯌꯥꯝꯗꯅ ꯈꯤꯇꯪ ꯑꯩ ꯑꯣꯏꯅ ꯂꯧꯔꯒꯦ ꯅꯣꯏ ꯆꯦꯆꯦꯁꯦ ꯌꯥꯝ ꯁꯥꯎꯒꯟꯕ꯭ꯔꯥ ꯃꯔꯩ ꯌꯥꯝ ꯀꯟꯕ꯭ꯔꯥ ꯀꯟꯗꯦ ꯃꯕꯨ ꯌꯥꯝ ꯐꯩꯉꯣ ꯃꯥꯅ ꯌꯥꯅꯤꯡꯗꯗꯤ ꯌꯥꯔꯝꯃꯅꯤ ꯑꯣ ꯆꯥ ꯕꯦꯝꯃ ꯅꯪꯒꯤ ꯐꯣꯟ ꯍꯣꯏ ꯏꯃꯥ ꯅꯣꯏ ꯆꯦꯆꯦꯒ ꯀꯗꯥꯏ ꯆꯠꯄꯅꯣ ꯉꯥꯡꯅꯩꯗꯣ ꯃꯣꯔꯦ ꯆꯠꯄꯩꯅꯦ ꯅꯪꯁꯨ ꯌꯥꯎꯗꯣꯏ ꯅꯠꯇ꯭ꯔꯣ ꯑꯩꯈꯣই ꯆꯤꯆꯦꯁꯨ ꯌꯥꯎꯗꯣꯏꯅꯦ ꯑꯣ ꯚꯥꯏ ꯅꯨꯄꯤ ꯑꯃ ꯂꯩꯔꯦꯅꯦ ꯈꯨꯐꯖꯕꯅꯦ ꯑꯁ ꯀꯗꯥꯏꯗꯩꯅꯣꯅꯦ ꯀꯣꯟ ꯍꯥꯏꯒꯦ ꯚꯥꯏ ꯚꯥꯞ ꯃꯦꯟ ꯇꯥꯖꯥꯟꯇ꯭ꯔꯤ ꯑꯗꯨ ꯚꯥꯏ ꯑꯩꯗꯤ ꯃꯉꯣꯟꯗ ꯄꯨꯡꯉꯥꯎ ꯉꯥꯎꯔꯦ ꯅꯪꯒꯤ ꯍꯧꯅꯕꯤ ꯐꯔꯛ ꯇꯥꯔꯨꯅꯨꯀꯣ ꯆꯩ ꯆꯥꯖꯅꯤ ꯍꯧꯖꯤꯛꯀꯥꯟꯒꯤ ꯂꯩꯁꯥꯕꯤꯁꯤꯡꯁꯦ ꯃꯄꯨ ꯂꯣꯏ ꯄꯥꯟꯅꯔꯕꯅꯤ ꯈꯪꯗꯦ ꯚꯥꯏ ꯑꯩ ꯃꯥꯒꯤꯗꯃꯛ ꯇꯧ ꯍꯥꯏꯕ ꯊꯕꯛ ꯈꯨꯗꯤꯡꯃꯛ ꯂꯣꯏꯅ ꯇꯧꯕ ꯉꯝꯒꯅꯤ ꯑꯗꯨꯕꯨ ꯀꯅꯥꯅꯣ ꯀꯗꯥꯏꯋꯥꯏꯗꯩꯅꯣ ꯍꯥꯏꯕꯅꯤ ꯚꯥꯏ ꯃꯁꯛꯇꯣ ꯑꯩ ꯀꯣꯟꯅ ꯍꯥꯏꯔꯒꯦ ꯕꯦꯝꯃ ꯍꯌꯦꯡ ꯅꯪ ꯃꯥꯝꯇꯣꯟꯅ ꯂꯥꯛꯇꯕ ꯌꯥꯗꯦ ꯍꯥꯏꯕꯅꯤ ꯀꯩꯒꯤꯅꯦ ꯍꯥꯏꯒꯦ ꯏꯃꯥ ꯅꯪ ꯊꯣꯛꯂꯛꯑꯦ ꯍꯥꯏꯕꯗꯨꯗ ꯆꯨꯝꯅ ꯆꯥꯛ ꯆꯔꯥ ꯑꯃ ꯄꯤꯖꯅꯤꯡꯅ ꯇꯧ ꯃꯥꯅꯤ ꯍꯌꯦꯡ ꯂꯇꯥ ꯂꯥꯛꯀꯅꯤ ꯍꯥꯏꯕꯅꯦ ꯃꯥꯒ ꯆꯠꯂꯒꯦ ꯏꯃꯥ ꯈꯔ ꯆꯠꯂꯨꯆꯣꯀꯣ ꯆꯠꯇꯕ ꯌꯥꯗꯦꯀꯣ ꯏꯕꯦꯝꯃ ꯍꯣꯏ ꯏꯃꯥ ꯁꯤꯂꯥ ꯋꯥꯔꯦ ꯇꯣꯛꯑꯁꯦ ꯁꯤꯂꯥ ꯁꯤꯂꯥ ꯑꯝꯅꯥꯈꯣ ꯁꯤꯂꯥ ꯅꯣꯏ ꯃꯥꯝꯇꯣꯟ ꯍꯥꯏꯁꯤꯕꯨ ꯀꯗꯥꯏꯗꯒꯤꯅꯣ ꯃꯥꯝꯇꯣꯟꯅꯗꯤꯅꯦ ꯕꯖꯥꯔꯗ ꯗꯨꯀꯥꯟ ꯆꯥꯎꯅ ꯐꯝꯕ ꯂꯥꯏꯁ꯭ꯔꯝ ꯂꯩꯔꯛꯇꯒꯤꯗꯣ ꯑꯣ ꯆꯣ ꯆꯣ ꯃꯥꯝꯇꯣꯟ ꯅꯕꯥꯅꯤ ꯄꯣꯊꯥꯔꯨꯔꯣ ꯑꯩ ꯑꯗꯨꯝ ꯂꯣꯏꯁꯤꯜꯂꯒꯦ ꯌꯥꯅꯤ ꯏꯅꯦ ꯁꯨꯝ ꯂꯣꯏꯁꯟꯃꯤꯟꯅꯔꯁꯤ ꯅꯈꯣꯏꯒꯤ ꯃꯥꯃꯅꯅꯦ ꯅꯪ ꯍꯦꯛ ꯍꯜꯂꯛꯄꯒ ꯏꯟꯁꯥꯡ ꯑꯍꯥꯎꯕ ꯑꯃ ꯄꯤꯖꯅꯤ ꯍꯥꯏꯔꯤꯕꯁꯦ ꯀꯨꯏꯔꯛꯂꯕꯅꯤ ꯑꯗꯨꯒ ꯃꯥꯃꯅ ꯗꯨꯀꯥꯟ ꯆꯠꯈ꯭ꯔꯤꯕ ꯀꯨꯏꯔꯛꯑꯣꯏ ꯍꯥꯏꯔꯝꯕꯅꯤ ꯆꯥꯛ ꯍꯦꯛ ꯂꯣꯏꯕꯒ ꯐꯣꯟ ꯇꯧ ꯐꯠ ꯆꯦꯟꯖꯔꯛꯀꯅꯤ ꯀꯅꯥꯅꯣ ꯑꯃ ꯂꯥꯛꯑꯦ ꯑꯩ ꯑꯃꯨꯛꯇ ꯌꯦꯡꯈꯤꯒꯦꯀꯣ 이붕어 까리 마마서 왜 юм시보 많이 이붕어 랑타반 특히 프리야도 아이쿠에 뱅로드 뿐다 때문에 버네 수티 뿐다 동민하락바
ꯑꯗꯣ ꯉꯁꯤ ꯁꯤꯗ ꯂꯥꯛꯀꯅꯤ ꯑꯩꯁꯨ ꯂꯥꯛꯑꯣ ꯍꯥꯏꯔꯝꯕ ꯄ꯭ꯔꯤꯌꯥꯕꯨ ꯂꯥꯛꯈ꯭ꯔꯕ꯭ꯔꯣ ꯍꯣꯏ ꯍꯣꯏ ꯂꯥꯛꯑꯦ ꯂꯥꯛꯑꯦ ꯃꯈꯣꯏꯗꯤ ꯂꯥꯛꯄ ꯀꯨꯏꯔꯦꯅꯦ ꯌꯥꯅꯤ ꯁꯣꯝꯗ ꯆꯪꯉꯛꯑꯣ ꯍꯦꯛꯇ ꯆꯪꯉꯛꯑꯣ ꯍꯦ ꯄ꯭ꯔꯤꯌꯥ ꯀꯩꯗꯧꯔꯤꯒꯦ ꯏꯅꯦ ꯂꯥꯛꯍꯧꯔꯕꯅꯤ ꯀꯅꯥꯅꯣ ꯍꯥꯏꯁꯤꯕꯨ ꯏꯅꯦ ꯑꯣ ꯅꯪꯅ ꯁꯤꯗ ꯂꯥꯛꯑꯣ ꯍꯥꯏꯔꯝꯕ ꯅꯣꯏ ꯑꯥꯗ ꯇꯝꯃꯤꯟꯅꯕ ꯏꯕꯨꯡꯉꯣꯗꯣ ꯂꯥꯛꯍꯧꯔꯕꯅꯤ ꯆꯠꯂꯨꯔꯣ ꯆꯠꯂꯨꯔꯣ ꯅꯪ ꯉꯥꯏꯗꯨꯅ ꯂꯩꯍꯧꯔꯕꯅꯤ ꯃꯊꯟꯇ ꯍꯩꯅꯔꯝꯃꯔꯣꯏ 이네다 아다 nanga taminabani hajingrabani sorry upai letatuna hajingrabani ꯃꯐꯝꯁꯤꯗꯒꯤ ꯑꯝꯇ ꯆꯠꯄꯤꯈ꯭ꯔꯣ ꯄ꯭ꯂꯤꯖ ꯒꯣ ꯃꯥꯃꯂꯥꯗꯤ ꯌꯥꯝ ꯐꯖꯔꯔꯣꯏ kaisu tawroi relax priya relax ꯀꯩꯗꯧꯕꯩ ꯁꯤꯗ ꯂꯥꯛꯄꯤꯔꯤꯅꯣ sum uningba warisu sananingba horen gari sta hokdragadi ꯑꯗꯨꯃꯥꯏꯅ ꯊꯣꯡꯃꯣꯛ ꯇꯧꯗꯨꯅ ꯂꯥꯛꯄꯗꯣ ꯑꯩ ꯌꯥꯝꯅ ꯍꯩꯅꯗꯦ ꯈꯔ ꯊꯨꯅ ꯆꯠꯄꯤꯈ꯭ꯔꯣ ꯍꯣꯏ ꯆꯠꯀꯦ ꯑꯗꯣ ꯉꯥꯏꯍꯥꯛꯇꯪꯗꯤ ꯋꯥꯔꯤ ꯁꯥꯈꯤꯁꯦ ꯌꯨꯝꯗ ꯁꯥꯁꯤ ꯆꯠꯈ꯭ꯔꯣ ꯍꯩꯃꯥ ꯐꯝꯃꯒ ꯀꯧꯅꯔꯕꯗꯩꯁꯤꯕꯣ ꯆꯦꯟꯈꯤꯗꯧꯒ ꯃꯥꯜꯂꯤꯀꯣ ꯄ꯭ꯔꯤꯌꯥꯒꯤ ꯑꯃꯨꯛ ꯆꯠꯀꯗꯕ ꯅꯨꯃꯤꯠꯇꯣ ꯑꯗꯨ ꯈꯪꯉꯒ ꯆꯠꯈ꯭ꯔꯒꯦ ꯇꯧꯕ ꯌꯥꯏꯌꯦ ꯀꯩꯗꯧꯔꯒꯦ ꯉꯥꯏꯍꯥꯛꯇꯣꯏꯁꯨ ꯐꯝꯈꯤꯁꯦ ꯁꯦ ꯂꯥꯛꯑꯣ ꯂꯥꯛꯑꯣ ꯃꯥꯅ ꯏꯅꯦꯗꯁꯨ ꯍꯥꯟꯅ ꯍꯥꯏꯗ ꯃꯥꯅꯦ ꯏꯅꯦꯅ ꯁꯦꯔꯥꯟꯅꯅ ꯈꯜꯂꯝꯃꯅꯤ ꯈꯟꯗꯦꯗ ꯁꯤꯕꯨ ꯃꯤꯅ ꯇꯧꯅꯗꯕ꯭ꯔꯣ ꯑꯩꯉꯣꯟꯗꯕꯨꯗꯤ ꯃꯥꯅ ꯉꯔꯥꯡꯗꯒꯤ ꯍꯥꯏꯔꯕꯅꯦ ꯆꯥꯛꯁꯨ ꯂꯣꯏꯗꯣꯔꯦ ꯆꯥꯃꯤꯟꯅꯈ꯭ꯔꯁꯤꯀꯣ ꯋꯥꯔꯤ ꯁꯥꯎꯕꯀꯣ ꯍꯨꯔꯥꯟꯕꯤ ꯑꯩ ꯆꯥ ꯁꯦꯝꯃꯨꯈꯤꯒꯦ It's too much. I'm sorry natumta sakhibiduda nungaitadana tawbani ꯑꯩꯕꯨ ꯑꯉꯥꯡ ꯃꯆꯥꯔꯣ ꯅꯪꯅ ꯋꯥꯕꯤꯔꯤꯕꯅ ꯀꯔꯤꯒꯤ ꯍꯩꯃꯥ ꯀꯔꯤꯒꯤꯅꯣ ꯅꯈꯣꯏ ꯑꯅꯤꯅ ꯈꯟꯅꯕꯗꯧꯅ ꯇꯧꯔꯤꯕꯗꯨꯅ ꯂꯇꯥꯅꯅꯦ ꯆꯥ ꯂꯣꯜꯍꯧꯔꯤꯕꯅꯤ ꯄꯨꯊꯣꯔꯛꯑꯅꯤ 이붕어 ꯈꯪꯗꯗꯨꯅ ꯇꯧꯕꯅꯤꯀꯣ 마나수 하나 하이데도 ꯑꯩꯉꯣꯟꯗꯁꯨ ꯑꯃꯨꯛ 이까이니 까이나 ꯅꯪꯁꯨ ꯐꯝꯃꯨꯗꯅ 이붕어 ꯑꯩꯗꯤ ꯊꯣꯡ ꯊꯥꯛꯄꯁꯨ ꯀꯌꯥ ꯍꯩꯇꯦꯗꯣ ꯁꯨꯝ ꯄꯤꯖꯅꯤꯡꯗꯅ ꯇꯧꯕꯅꯤ ꯑꯩ ꯂꯣꯏꯁꯜꯂꯨꯈꯤꯒꯦꯀꯣ 야니 이네 ꯆꯥ ꯄꯥꯏꯁꯦ ꯄ꯭ꯔꯤꯌꯥ ꯅꯪ ꯏꯁꯥꯎ ꯁꯥꯎꯏꯁꯤ ꯀꯩꯒꯤꯅꯣ ꯁꯦ ꯆꯥꯁꯤ ꯏꯪꯈ꯭ꯔꯦ ꯊꯛꯑꯣꯁꯦ ꯊꯛꯅꯤꯡꯗꯦ ꯅꯣꯏ ꯑꯗꯨꯝ ꯊꯛꯑꯣ 사시 얌하위부 마마라니 ꯆꯠꯈ꯭ꯔꯣ ꯂꯥꯛꯁꯤꯅꯨ ꯀꯩꯁꯨ ꯀꯥꯏꯗꯦ ꯆꯥꯛ ꯆꯥꯃꯤꯟꯅꯔꯒ ꯆꯠꯇꯣꯏꯅꯤ ꯀꯩꯅꯣ ꯀꯣꯟꯅ ꯑꯃꯨꯛ ꯆꯥꯃꯤꯟꯅꯔꯁꯦ ꯆꯥ ꯊꯛꯄ ꯐꯪꯉꯁꯤ ꯐꯥꯎꯕ ꯂꯥꯏꯕꯛ ꯐꯔꯕꯅꯤ ꯑꯩ ꯆꯠꯂꯒꯦ ꯍꯩꯃꯥ ꯆꯠꯂꯗꯣꯏꯔꯣ 이붕어 이네 ꯑꯩ ꯆꯠꯇꯕ ꯌꯥꯗꯕ ꯊꯕꯛ ꯑꯃ ꯂꯩꯔꯦ ꯆꯥꯛ ꯆꯥꯔꯒ ꯆꯠꯂꯣ ꯍꯥꯏꯔꯒ ꯀꯣꯟꯅ ꯑꯃꯨꯛ ꯆꯥꯔꯒꯦ ꯆꯠꯂꯨꯈꯤꯒꯦ
ꯃꯕꯨꯛ ꯌꯥꯝꯅ ꯐꯔꯝꯒꯗꯕ ꯃꯥꯜꯂꯤ ꯃꯁꯛꯅ ꯃꯁꯛ ꯐꯖꯔꯤꯕ ꯑꯗꯨꯕꯨꯗꯤ ꯄ꯭ꯔꯤꯌꯥꯅ ꯈꯟꯕꯕꯨꯗꯤ ꯁꯣꯏꯒꯗ꯭ꯔꯥꯅꯦ ꯏꯅꯦ ꯌꯥꯝ ꯐꯕꯅꯤ ꯅꯪ ꯍꯦꯛ ꯀꯣꯏꯅꯔꯨꯔꯣ ꯐꯩ ꯍꯥꯏꯕꯁꯨ ꯁꯥꯎꯏ ꯐꯠꯇꯦ ꯍꯥꯏꯌꯣ ꯍꯥꯏꯔꯣ ꯃꯤꯅ ꯀꯔꯤ ꯈꯜꯂꯝꯒꯅꯤ ꯁꯥꯎꯅꯤꯡꯉꯁꯨ ꯃꯔꯝ ꯆꯥꯅ ꯁꯦꯡꯗꯣꯛꯅ ꯍꯧꯕ ꯌꯥꯗ꯭ꯔꯣ Romesh, nangise nangna koiba haibaduni. Nangise nuksibagi thak yam wali. Ngambu ngamine. Nangna mi imungna changsila nganguri mayamdo. Ado mami kari koge. Mami wa toko. Mana yanaba suggestion amata dipiyo. Nangona suggestion amta kana roy. Maramdi nangna mabu nuksibagi changsi hemandana. Nangna tobuga moida amta leroi dorine ha. Nuksibagi haruragati ai mabu yam nuksi. Madudani nangna sibaki idrise. Parene. Ai lapna sum yenge lao chasi. Babung, jas da lere. Cici bon piro. Bon pibe yaroi. Aina ngasai na hydra. Hujikito thono da paldi kamai tawni. Che cici antang tidak na sana lagi ba. Piro ba. Che piro ba cici. Pitokro, pitokro. Sana haluro. Handa muka tawradi yaroi damni ko. Ibungo Ramesh, nang sidang tala. Kakalo, waris haji. Nang kadai chalui, kasi ne bichu pamu udena. Class loiraga imanabaga thaba masamin narure. Nang ngasai pung tara mathwa daida kadai chale. Nang university na tabata langphang khara chala male. Ngasai ki sampata pung tara mathwa daida priya no urami haine. MA tammane na matam khara laibesida. Lairik te puning changdrabadi MA oidaba tabani ne. Hojai de lairibe ima babungna kari khanni. Gyan taw Ramesh matam manghan ganu. Aikoi bu chophan ganu ko chocho. San, malam mopi ni sisi kadenya bolong truk so. Tali cici en furakani. Mopi, nang lok tuk so dana. Tali kasih cici nan nalai ni. Sila, nang kuluro. Ay tali. Ngasay isina na pangayda disab to kanu haramban. Bobina thomani na bobina ila holuro. No yadram ni na kaka kulur ke ko.
ꯑꯩꯅ ꯉꯁꯥꯏꯅ ꯍꯥꯏꯗ꯭ꯔꯣ ꯅꯈꯣꯏ ꯃꯄꯥꯟꯗ ꯁꯥꯟꯅꯔꯨꯁꯨꯅ ꯅꯨꯡꯉꯥꯏꯅꯤ ꯉꯁꯤꯗꯤ ꯅꯅꯥꯗꯣ ꯂꯩꯊꯠꯀꯦꯕ ꯍꯦꯛ ꯍꯥꯏꯔꯨꯔꯒ ꯀꯀꯥ ꯅꯣꯏ ꯀꯀꯥꯗꯨꯅ ꯑꯣꯏꯔꯝꯒꯅꯤꯅꯦ ꯁꯤꯗ ꯄꯣꯂꯪꯁꯦ ꯂꯩꯁꯦ ꯅꯪꯒꯤ ꯕꯣꯜꯁꯦ ꯂꯧꯖꯈ꯭ꯔꯣꯁꯦ ꯇꯤꯌꯥ ꯑꯩ ꯅꯪꯉꯣꯟꯗ ꯋꯥ ꯑꯝꯇ ꯍꯥꯏꯒꯦ ꯈꯟꯕ ꯀꯨꯏꯔꯕꯅꯦ ꯍꯥꯏꯕꯒꯤ ꯇꯥꯟꯖꯥꯗꯤ ꯏꯐꯪ ꯐꯪꯗꯦ ꯑꯗꯨꯕꯨ ꯉꯁꯤꯗꯤ ꯉꯁꯤꯁꯨ ꯇꯥꯟꯖꯥ ꯐꯪꯗꯦ ꯈꯟꯕꯤꯌꯨ ꯊꯣꯛꯄꯤꯈ꯭ꯔꯣ ꯅꯪꯒꯤ ꯑꯌꯥꯕ ꯌꯥꯎꯗꯅ ꯑꯩ ꯅꯪꯉꯣꯟꯗ ꯀꯔꯤꯃꯠꯇ ꯍꯥꯏꯔꯣꯏ Kakak payo siya. ꯉꯥꯎꯍꯜꯂꯦ ꯑꯩꯒꯤ ꯊꯃꯣꯏꯁꯦ ꯅꯪꯒꯤ ꯃꯣꯃꯣꯟ ꯃꯤꯅꯣꯛꯅ ꯉꯥꯎꯍꯜꯂꯦ ꯑꯩꯒꯤ ꯊꯃꯣꯏꯁꯦ ꯅꯪꯒꯤ ꯃꯣꯃꯣꯟ ꯃꯤꯅꯣꯛꯅ ꯂꯩꯇꯥꯍꯟꯗ꯭ꯔꯦ ꯑꯩꯒꯤ ꯋꯥꯈꯜ ꯃꯔꯧ ꯂꯩꯕ ꯀꯣꯆꯤ ꯊꯥꯡꯕ ꯃꯤꯠꯌꯦꯡꯗꯨꯅ ꯂꯩꯇꯥꯍꯟꯗ꯭ꯔꯦ ꯑꯩꯒꯤ ꯋꯥꯈꯜ ꯃꯔꯧ ꯂꯩꯕ ꯀꯣꯆꯤ ꯊꯥꯡꯕ ꯃꯤꯠꯌꯦꯡꯗꯨꯅ ꯉꯥꯎꯍꯜꯂꯦ ꯑꯩꯒꯤ ꯊꯃꯣꯏꯁꯦ ꯅꯪꯒꯤ ꯃꯣꯃꯣꯟ ꯃꯤꯅꯣꯛꯅ ꯅꯪꯒꯤ ꯃꯣꯃꯣꯟ ꯃꯤꯅꯣꯛꯅ ꯍꯟꯅ ꯌꯦꯡꯂꯛꯄ ꯃꯤꯠꯌꯦꯡꯗꯣ ꯌꯦꯡꯅꯤꯡꯗꯅ ꯌꯦꯡꯕ ꯃꯤꯠꯌꯦꯡꯗꯣ ꯍꯟꯅ ꯌꯦꯡꯂꯛꯄ ꯃꯤꯠꯌꯦꯡꯗꯣ ꯌꯦꯡꯅꯤꯡꯗꯅ ꯌꯦꯡꯕ ꯃꯤꯠꯌꯦꯡꯗꯣ ꯑꯩꯒꯤ ꯏꯇꯧꯁꯦ ꯃꯍꯧꯁꯥꯅꯤ
ꯉꯥꯎꯍꯜꯂꯦ ꯑꯩꯒꯤ ꯊꯃꯣꯏꯁꯦ ꯅꯪꯒꯤ ꯃꯣꯃꯣꯟ ꯃꯤꯅꯣꯛꯅ ꯅꯪꯒꯤ ꯃꯣꯃꯣꯟ ꯃꯤꯅꯣꯛꯅ ꯈꯟꯈꯤ ꯋꯥꯈꯜ ꯀꯌꯥ ꯅꯪꯇꯒꯤ ꯄꯥꯝꯈꯤ ꯊꯃꯣꯏꯁꯤꯅ ꯅꯪꯇꯕꯨ ꯈꯟꯈꯤ ꯋꯥꯈꯜ ꯀꯌా ꯅꯪꯇꯒꯤ ꯄꯥꯝꯈꯤ ꯊꯃꯣꯏꯁꯤꯅ ꯅꯪꯇꯕꯨ ꯉꯥꯎꯍꯜꯂꯔꯦ ꯑꯩ ꯍꯛꯇꯨꯅ ꯍꯛꯇꯅ ꯅꯨꯡꯁꯤ ꯋꯥꯍꯩ ꯀꯌꯥ ꯉꯥꯏꯖꯔꯤꯕꯤꯅꯤ ꯉꯥꯎꯍꯜꯂꯔꯦ ꯑꯩ ꯍꯛꯇꯨꯅ ꯍꯛꯇꯅ ꯅꯨꯡꯁꯤ ꯋꯥꯍꯩ ꯀꯌꯥ ꯉꯥꯏꯖꯔꯤꯕꯤꯅꯤ 미징 홍키대 미굽아도 미징 홍키대 미굽아도 농시바 하이도 아시라 ꯑꯩꯒꯤ ꯊꯃꯣꯏꯁꯦ ꯅꯪꯒꯤ ꯃꯣꯃꯣꯟ ꯃꯤꯅꯣꯛꯇꯨꯅ ꯅꯪꯒꯤ ꯃꯣꯃꯣꯟ ꯃꯤꯅꯣꯛꯇꯨꯅ ला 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 Kakak kaidaura Kakak kis tawdi Hey Hey 이놈자 ꯍꯩꯃꯥ ꯁꯤꯡꯖꯨ ꯆꯥꯁꯦ ꯀꯗꯥꯏ ꯀꯗꯥꯏ ꯃꯍꯥꯎ ꯌꯦꯡꯁꯤ ꯀꯩꯒꯤꯅꯣ ꯈꯪꯗꯦ ꯏꯗꯣꯝꯆꯥ ꯑꯩꯗꯤ ꯐꯅꯦꯛꯁꯦ ꯀꯌꯥ ꯁꯦꯠꯅꯤꯡꯗꯤ ꯑꯗꯨꯕꯨ ꯃꯧ ꯑꯣꯏꯔꯗꯤ ꯑꯗꯨꯝ ꯁꯦꯠꯅꯤꯡꯅꯤꯅ ꯍꯥ 이놈사 수판에 론 해보라 ꯌꯥꯝ ꯍꯩꯖꯥꯠꯅꯤ ꯏꯄꯥꯝꯗ ꯂꯩꯔꯤꯉꯩꯗꯗꯤ ꯌꯥꯝ ꯂꯣꯜꯂꯝꯃꯦ ꯁꯤꯗ ꯂꯥꯛꯄꯗꯒꯤ ꯇꯣꯛꯈꯤꯕꯩ ꯋꯥꯅꯤ ꯁꯤꯗꯤꯅꯦ ꯑꯩꯅ ꯁꯦꯠꯅꯅꯕ ꯐꯅꯦꯛꯅꯤꯗ ꯃꯤꯅ ꯂꯣꯟꯕꯁꯦ ꯑꯩꯗꯤ ꯀꯌꯥ ꯅꯤꯡꯕ ꯊꯨꯡꯗꯤ 이놈사 회부디 फनेकी फजब खंगे अदुबो टेस्ट लाइक तमुबा अखुगी बियाहोइगुमबदी फनेक सेतबे याते हारुगदी सरकदब माले ꯅꯪꯅꯗꯤ ꯀꯣꯝꯕꯣꯏ ꯅꯤꯡꯕ ꯌꯨꯝꯁꯤ ꯃꯤꯔꯣꯜ ꯂꯩꯇꯕꯅꯤꯅ ꯊꯥꯗꯣꯛꯑ ꯂꯥꯛꯄ ꯌꯥꯗ ꯇꯩꯅꯤ ꯍꯣꯏꯅꯦ ꯑꯪ ꯑꯗꯨ ꯐꯔꯦ ꯍꯌꯦꯡ ꯂꯥꯛꯀꯦꯀꯣ
ꯍꯣꯏꯅꯦ ꯍꯣꯏ ꯍꯣꯏꯅꯦ ꯑꯗꯣ ꯍꯌꯦꯡ ꯂꯥꯛꯑꯒꯦ ꯍꯣꯏ ꯏꯃꯥ ꯀꯩꯗꯧꯔꯦ ꯄꯩꯁꯥ ꯈꯔ ꯄꯤꯌꯣ ꯅꯪ ꯆꯥꯛ ꯆꯥꯕ ꯍꯥꯏꯗꯨꯔꯥ ꯆꯠꯇꯣꯔꯤꯁꯦ ꯍꯣꯏ ꯏꯃꯥ ꯐꯔꯦ ꯐꯔꯦ 이마 pesa lorugeko Hello Lata chak loirabo Papa thuna loisalamo ko ai chak yam lame lage ko se chalugi ge ko ima chalura Hai kai chatoi badang na Lata hoidene moi mana moi da chak chaje haba adu chalugi ge ko babu cho Rani ngasidi botombido bazar da thangnarami aikhoi priya thoe tabadane machana padu purga lakke masa khanghanche hayo adide ke su kaide na makhoi masina biyanaradi yam haina akhoi priya gi msa hek loibaga lohongsi sini aduwa se mamanangna priya dang to hodokni yengodana he aduga ne makhoi gi machana padu sune bangalore da aikhoi gi priya na tamak mafamdo aduda tamak po oira malene nupa masadu phai harbanina aikhoi gi di afabada thokhraga lore makhoi pawang hoi Lao jango Pamo Kadai chatluino Kayu sakti da nang unala ini kari lerege Kaido si haino Ngai ko nang asi unani do unarabo adugini nang su chau sena la ini Ado nang saudi sauno ba Nupa ga wari sana ba se hosiki indom chaw hoida changkhri dubu nahan gi do natro priya Mandra is mandra kaina ai mit pharida hosiki do na heroni da mit phari haraga aingonda kari gi mohangi ba o namunga ponu pisi dedi thengnadri bema ai wafam se nangonda hage khanbane ado ikai ba yam tan kharjane kaino nangna talibo Idom Zahoida MU da master tobagi matam khara leibane hozai dagine Ani yabanate nahan mamto noida tobudo nang shuri duni ayam naina delata pamsu pamde nangna ta sengna oiroi khalabadi mangonda sengna dum haidu pigro kaino aduna amu hena lukre yumsida nunganbadagi numita phawba leiriba mi sida wahai ani ohum dang haiba phawba ngamdrabani na adunadi nangna mabu nungsire haibani ne Lata ai nungshiba kaino khangde mabu nungshiba su pokte chumna magi miusitaba manba jaga tawbudo aina de haibe wanida adudagi ne sum nungsinar kadoise ai sungam he ngamoy adudina haying lang chil ama unasi hairo ai su yaurge asiga wari saba adune hentan kare ai ngamjaroi adu eragana nakhoi nakal jingol sida oina lao hairamo madu haiba talaga ne chema chet amada ai ibirage ba nang piruro yare dana achipa chingonduda katukaran tawradi hera adu phauti tawroida nangsu mabu lao haibagi ne chema cheto aibu ikhwairo igega iramo nambu piba ngamgatro yeng taredana
ꯂꯇꯥ ꯑꯩ ꯆꯤꯊꯤꯁꯦ ꯃꯉꯣꯟꯗ ꯀꯃꯥꯏꯅ ꯄꯤꯗꯣꯏꯅꯣ ꯈꯪꯗ꯭ꯔꯦ ꯑꯗꯨ ꯐꯔꯦ ꯑꯩꯅ ꯊꯣꯛꯄ ꯄꯤꯔꯒꯦ ꯊꯝꯃꯒꯦꯀꯣ ꯆꯦꯆꯦ ꯂꯇꯥꯗꯨ ꯋꯦꯗꯅꯁꯗꯦ ꯅꯨꯃꯤꯠꯇ ꯆꯠꯀꯅꯤ ꯍꯥꯏꯕꯗꯨ ꯆꯨꯝꯕ꯭ꯔꯥ? ꯆꯨꯝꯃꯦ ꯍꯪꯆꯤꯠꯇꯤꯅꯦ ꯅꯪꯁꯨ ꯃꯈꯣꯏꯗ ꯂꯥꯛꯑꯣ ꯍꯥꯏꯕꯅꯤ ꯆꯠꯂꯝꯗꯥꯏꯒꯤ ꯎꯅꯅꯤꯡꯉꯦ ꯍꯥꯏꯕꯅꯤ ꯑꯗꯨ ꯆꯦꯆꯦ ꯑꯩꯈꯣꯏ ꯁ꯭ꯀꯨꯜꯒꯤ ꯃꯣꯗꯦꯜ ꯗꯤꯁꯀꯁꯟ ꯆꯠꯀꯅꯤ ꯍꯥꯏꯕꯗꯨ ꯋꯦꯗꯅꯁꯗꯦ ꯅꯨꯃꯤꯠꯇ ꯇꯥꯔꯕꯅꯦ ꯑꯗꯣ ꯑꯩꯁꯨ ꯌꯥꯎꯒꯦ ꯍꯥꯏꯕꯗꯨꯗꯤ ꯀꯝꯗꯧꯔꯕ ꯃꯃꯥꯗꯁꯨ ꯆꯦꯆꯦꯒ ꯆꯠꯇꯣꯏꯅꯦ ꯍꯥꯏꯔꯕꯅꯦ ꯑꯗꯣ ꯄꯩꯁꯥꯗꯤ ꯄꯤꯔꯝꯃꯕꯣ ꯏꯕꯥꯅꯤꯒꯤꯗꯤ ꯍꯌꯦꯡ ꯄꯤꯒꯦ ꯍꯥꯏꯔꯝꯃꯕꯅꯦ ꯑꯣ ꯐꯔꯦ ꯐꯔꯦ ꯅꯪ ꯉꯁꯤꯗꯤ ꯇꯨꯏꯁꯟ ꯇꯧꯔꯣꯏꯗ꯭ꯔꯣ ꯍꯩꯃꯥ ꯆꯠꯇꯣꯏꯅꯦ ꯀꯀꯥ ꯉꯥꯏꯔꯝꯃꯅ ꯆꯠꯂꯨꯈꯤꯒꯦ ꯁꯤꯂꯥ ꯉꯥꯏꯈꯣ ꯀꯔꯤ ꯍꯥꯏꯒꯦ ꯆꯦꯆꯦ ꯅꯪꯅꯦ ꯂꯥꯏꯔꯤꯛꯁꯦ ꯅꯣꯏ ꯀꯀꯥꯗ ꯑꯝꯇ ꯄꯤꯔꯝꯃꯣ ꯄꯤꯒꯦ ꯍꯦ ꯀꯩꯅꯣ ꯁꯤ ꯉꯥꯡꯁꯤꯕꯣ ꯂꯥꯏꯔꯤꯛ ꯄꯥꯎ ꯍꯥꯏꯔꯒ ꯁꯨꯝ ꯎꯏꯔꯤꯁꯤꯕꯣ ꯄꯥꯎ ꯄꯥꯎ ꯅꯪꯒꯤꯁꯦ ꯁ꯭ꯄꯦꯂꯤꯡꯗꯤ ꯂꯣꯏ ꯆꯨꯝꯃꯦ ꯑꯗꯨꯕꯨ ꯍꯦꯟꯔꯥꯏꯇꯤꯡ ꯌꯥꯝ ꯊꯤ ꯑꯃꯨꯛ ꯍꯟꯅ ꯏꯌꯨ ꯆꯟꯆꯟ ꯅꯪꯒꯤꯗꯤ ꯂꯣꯏꯔꯕ ꯌꯥꯝ ꯍꯩꯔꯦꯅꯦꯍꯦ ꯁꯦ ꯃꯈꯥ ꯇꯧ ꯆꯪꯉꯣ ꯀꯩꯗꯧꯔꯦ ꯊꯦꯡꯒꯗꯤ ꯆꯦꯆꯦꯒ ꯋꯥꯔꯤ ꯁꯥꯔꯤꯉꯩꯗ ꯊꯦꯡꯗꯣꯛꯈ꯭ꯔꯦꯕ ꯀꯀꯥ ꯑꯗꯨ ꯀꯀꯥ ꯁꯦ ꯆꯦꯆꯦꯅ ꯄꯤꯔꯛꯏꯕ ꯂꯩꯕꯥꯛꯄꯣꯛꯄ ꯅꯨꯃꯤꯠꯀꯤ ꯅꯨꯡꯊꯤꯜ ꯄꯨꯡ 4ꯗ ꯇꯝꯅꯥ ꯆꯤꯡꯒꯣꯜꯗ ꯂꯥꯛꯎ ꯋꯥ ꯑꯃ ꯍꯥꯏꯒꯗꯕ ꯂꯩ Kakashi, kare hai na. Kaka. ꯆꯤꯡꯈꯣꯜꯗ ꯍꯟꯗꯛꯇꯤ ꯈꯨꯠ ꯌꯥꯝ ꯐꯖꯔꯦ